HIV/AIDS ꯀꯦꯅꯤꯡꯉꯥꯏ ꯀꯔꯤꯁꯨ ꯑꯣꯏꯗ꯭ꯔꯦ꯫ HIV/AIDS ꯁꯣꯛꯍꯜꯂꯕ, ꯅꯥꯍꯜꯂꯕ, ꯋꯥꯈꯜ ꯊꯣꯛꯍꯟꯗꯅ ꯅꯤꯡꯕ ꯀꯥꯏꯔꯕ ꯄꯨꯟꯁꯤ ꯑꯣꯏꯍꯜꯂꯕ ꯃꯤꯑꯣꯏ ꯀꯌꯥꯗꯒꯤ ꯂꯥꯏꯅꯥ ꯑꯁꯤ ꯀꯣꯛꯍꯟꯗꯨꯅ ꯑꯅꯧꯕ ꯃꯄꯣꯛ ꯑꯃ ꯄꯣꯛꯍꯟꯕ ꯉꯝꯂꯕ ꯍꯤꯗꯥꯛ ꯄꯨꯊꯣꯛꯂꯦ꯫ ꯅꯥꯔꯝꯕ ꯀꯌꯥ ꯐꯕ ꯉꯝꯂꯦ ꯑꯃꯗꯤ ꯃꯤ ꯀꯌꯥ ꯑꯃ ꯂꯥꯌꯦꯡꯂꯤ꯫ ꯑꯗꯣꯝꯁꯨ HIV ꯄꯣꯖꯤꯇꯤꯚ ꯑꯣꯏꯔꯦ ꯍꯥꯏꯕꯒꯤꯗꯃꯛ ꯋꯥꯔꯨꯒꯅꯨ꯫ ꯑꯊꯨꯕ ꯃꯇꯝꯗ ꯃꯈꯥꯒꯤ ꯑꯦꯗ꯭ꯔꯦꯁ ꯑꯁꯤꯗ ꯂꯥꯛꯄꯤꯗꯨꯅ ꯇꯥꯟꯅꯕꯤꯌꯨ ꯑꯃꯗꯤ ꯄꯨꯟꯁꯤꯒꯤ ꯑꯣꯏꯅ ꯂꯥꯏꯅꯥ ꯑꯁꯤ ꯀꯣꯛꯂꯒ ꯍꯤꯡꯕꯤꯌꯨ꯫ ꯃꯇꯝ ꯆꯨꯞꯄꯒꯤ ꯑꯣꯏꯅ ꯑꯗꯣꯝꯒꯤ ꯑꯋꯥꯕꯁꯤꯡ ꯑꯗꯨ ꯊꯦꯡꯅꯅꯕ ꯂꯦꯞꯂꯤ꯫ ꯑꯗꯨꯒ ꯃꯥꯒꯤ ꯑꯦꯗ꯭ꯔꯦꯁꯅꯆꯤꯡꯕ ꯃꯈꯥꯗ ꯍꯥꯞꯄꯦ꯫ ꯏꯅꯥꯎꯁꯤꯡ ꯄꯥꯠꯁꯣꯏ ꯄꯥꯔꯠ 1 ꯍꯥꯏꯅ ꯍꯥꯞꯄꯦꯀꯣ꯫ ꯑꯗꯨ ꯃꯥꯒꯤ ꯀꯣꯟꯇꯦꯛ ꯅꯝꯕꯔꯁꯤꯗ ꯇꯧꯕꯤꯌꯨ ꯍꯥꯏꯔꯤꯌꯦ꯫ 8729885452 ꯁꯤꯗ ꯀꯣꯟꯇꯦꯛ ꯇꯧꯕꯤꯌꯨ ꯍꯥꯏꯔꯤ꯫ ꯑꯗꯨꯒ ꯃꯌꯥꯝꯒꯤ ꯁꯥꯏꯠꯇꯒꯤ ꯚꯤꯗꯤꯑꯣꯁꯤ ꯌꯦꯡꯕꯤꯔꯒꯗꯤ ꯍꯥꯏꯔꯤꯕ ꯁꯤꯒꯨꯝꯕ ꯐꯍꯟꯕ ꯉꯝꯃꯦ, ꯁꯤꯒꯨꯝꯕ ꯂꯥꯏꯅꯥꯁꯤꯒꯤ ꯐꯍꯟꯕ ꯉꯝꯃꯦ ꯍꯥꯏꯔꯤꯕꯁꯤ ꯊꯥꯖꯅꯤꯡꯉꯥꯏ ꯑꯣꯏꯕ꯭ꯔꯥ ꯑꯣꯏꯗꯕ꯭ꯔꯥ ꯍꯥꯏꯕꯗꯨ ꯃꯌꯥꯝꯒꯤ ꯃꯣꯠꯇꯨ ꯀꯃꯦꯟ ꯕꯣꯛꯁꯇ ꯄꯤꯕꯤꯔꯛꯑꯒ ꯌꯥꯝ ꯅꯨꯡꯉꯥꯏꯖꯅꯤ꯫ ꯊꯦꯡꯛ ꯌꯨ꯫